ꯅꯪꯁꯦ ꯃꯤꯒꯤ ꯑꯣꯏꯈꯤꯗ꯭ꯔꯥ ꯈꯟꯕꯗ ꯅꯣꯡꯃ ꯅꯣꯡꯃꯒꯤ ꯅꯨꯡꯁꯤꯕ ꯁꯨꯝ ꯍꯦꯟꯒꯠꯂꯛꯑꯦ ꯅꯨꯡꯁꯤꯕꯗꯣ ꯆꯦꯠꯅ ꯊꯝꯕꯤꯌꯨꯀꯣ ꯊꯋꯥꯏ ꯑꯅꯤꯁꯦ ꯄꯟꯊꯨꯡ ꯃꯥꯟꯅꯔꯦ ꯄꯤꯔꯣ ꯃꯄꯨꯅ ꯅꯤꯡꯖꯕꯁꯦ ꯑꯩꯅ ꯅꯪꯕꯨ ꯃꯤꯀꯨꯞ ꯈꯨꯗꯤꯡ ꯌꯦꯡꯖꯒꯦ ꯑꯩꯇꯒꯤꯅꯤ ꯈꯟꯖꯒꯦ ꯑꯩꯁꯨ ꯅꯪꯈꯛ ꯅꯨꯡꯁꯤꯅꯤ ꯑꯗꯨꯒꯅꯦ ꯅꯪꯁꯨ ꯑꯩꯈꯛ ꯅꯨꯡꯁꯤꯒꯗꯧꯕ ꯅꯨꯡꯁꯤ ꯈꯣꯡꯐꯝ ꯆꯦꯠꯅꯕ ꯏꯪꯅ ꯇꯞꯅ ꯂꯩꯅꯁꯤꯀꯣ ꯆꯠꯈꯤꯅꯨꯀꯣ ꯊꯥꯗꯣꯛꯂꯒ ꯉꯥꯎꯔꯒꯅꯤ ꯑꯩꯒꯤ ꯅꯐꯝꯗ ꯋꯥꯍꯟꯕꯤꯅꯨꯀꯣ ꯊꯃꯣꯏꯁꯤꯁꯨ ꯅꯪꯒꯤ ꯅꯨꯡꯁꯤꯕꯅ ꯄꯨꯟꯁꯤꯒꯤ ꯑꯣꯏꯅ ꯗꯗꯥ ꯌꯧꯊꯦ ꯍꯧꯒꯠꯂꯨꯁꯦ ꯊꯦꯡꯉꯦꯕ ꯇꯥꯕ꯭ꯔꯣ ꯑꯩꯅ ꯍꯥꯏꯁꯦ ꯇꯥꯏꯌꯦ ꯈꯪꯉꯤꯅꯦ ꯍꯧꯗꯣꯛꯄ ꯍꯧꯅꯕ꯭ꯔꯣ ꯃꯤꯅ ꯐꯖꯅ ꯍꯥꯏꯔ ꯇꯥꯗ꯭ꯔꯗꯤ ꯑꯗꯨꯅꯤ ꯑꯩꯅ ꯉꯝꯗꯣꯏꯅꯦ ꯍꯣ ꯑꯩ ꯌꯥꯗꯥꯕ꯭ꯔꯥ So look me in the eye,